ꯏꯇꯥꯎ꯫ ꯑꯦ, ꯀꯔꯣꯝꯗꯩꯅꯣ? ꯂꯥꯛꯄ ꯌꯥꯗ꯭ꯔꯕ ꯍꯥꯏꯁꯦ? ꯑꯁ, ꯅꯪ ꯁꯤꯗꯤꯕ꯫ ꯑꯗꯨꯏ ꯅꯠꯇꯦꯕ꯫ ꯑꯗꯨꯏ ꯅꯠꯇ꯭ꯔꯗꯤ ꯀꯔꯤ? ꯂꯥꯛꯀꯅꯤꯒ ꯍꯥꯏꯔꯛꯇꯕꯤ ꯐꯠ ꯂꯥꯎꯅ ꯐꯥꯎꯖꯤꯜꯂꯛꯄꯗꯨꯗ ꯁꯨꯝ ꯍꯥꯏꯕꯅꯤ, ꯀꯩꯗꯧꯔꯒꯦ? ꯏꯕꯣ, ꯅꯪ ꯃꯥ꯫ ꯑꯗꯣ ꯀꯩ ꯂꯩꯔꯒꯦ ꯏꯇꯥꯎ? ꯅꯪꯅ ꯉꯁꯤ ꯂꯥꯛꯊꯣꯛꯇꯨꯅꯒ ꯂꯥꯛꯏꯁꯤꯕꯣ? ꯑꯗꯨꯒ ꯃꯉꯥꯜꯅ ꯀꯃꯥꯏꯅ ꯇꯧꯈ꯭ꯔꯕ? ꯏꯇꯥꯎ, ꯑꯩ ꯀꯩ ꯍꯥꯏꯗꯣꯏꯅꯣ ꯒ꯭ꯌꯥꯟ ꯇꯥꯗ꯭ꯔꯦ꯫ ꯃꯉꯥꯜꯗꯣ ꯍꯧꯖꯤꯛꯁꯨ ꯁꯤꯖ ꯍꯣꯁꯄꯤꯇꯥꯜꯗ ꯂꯩꯔꯤ꯫ ꯃꯁꯥꯕꯨꯗꯤ ꯀꯜꯂꯕꯅꯤ꯫ ꯑꯦ, ꯃꯉꯥꯜ ꯀꯩꯗꯧꯔꯒꯦ ꯍꯥꯏꯁꯤꯕꯣ? ꯏꯇꯥꯎ, ꯃꯉꯥꯜꯗꯣ ꯒꯥꯔꯤꯅ ꯊꯣꯝꯂꯝꯕꯗꯒꯤ ꯁꯤꯖ ꯍꯣꯁꯄꯤꯇꯥꯜꯗ ICUꯗ ꯀꯨꯏꯅ ꯂꯩꯔꯨꯔꯕꯅꯤ꯫ ꯍꯧꯖꯤꯛꯇꯤ ꯌꯥꯝꯅ ꯐꯒꯠꯂꯦ꯫ ꯌꯨꯝꯗ ꯄꯨꯊꯣꯔꯛꯄ ꯌꯥꯔꯛꯑꯅꯤ꯫ ꯑꯗꯣ ꯏꯇꯥꯎ, ꯑꯩꯅ ꯉꯁꯤ ꯅꯅꯥꯛꯇ ꯂꯥꯛꯂꯤꯁꯦ ꯅꯉꯣꯟꯗ ꯀꯩꯅꯣꯝꯇ ꯍꯥꯏꯒꯦꯅ ꯂꯥꯛꯄꯅꯦ꯫ ꯀꯩ ꯋꯥꯅꯣꯅꯦ? ꯍꯦꯛꯇ ꯍꯥꯏꯔꯛꯎꯁꯦ꯫ ꯀꯣꯏꯊꯣꯛꯇꯅ ꯑꯃꯨꯛ ꯇꯧ ꯂꯩꯔꯅꯨ꯫ ꯏꯇꯥꯎ꯫ ꯑꯁ, ꯏꯇꯥꯎ, ꯅꯪ ꯁꯤꯗꯤꯕ꯫ ꯍꯥꯏꯒꯗꯕ ꯋꯥꯗꯣ ꯁꯠ ꯁꯠ ꯍꯥꯏꯔꯛꯑꯣꯁꯦ꯫ ꯏꯇꯥꯎ, ꯉꯁꯤꯗꯤ ꯑꯩ ꯆꯞ ꯌꯨꯡꯅ ꯂꯦꯞꯂꯦ꯫ ꯑꯁꯦꯡꯕ ꯄꯨꯝꯕꯗꯣ ꯅꯉꯣꯟꯗ ꯍꯥꯏꯔꯒꯦꯅ꯫ ꯑꯁ, ꯑꯗꯨꯕꯨ ꯀꯩꯅꯣꯕ? ꯅꯪ ꯀꯣ꯫ ꯏꯇꯥꯎ, ꯅꯪꯒ ꯑꯩꯒ ꯄꯨꯜꯂꯛꯄꯁꯦ ꯑꯩꯈꯣꯏ ꯑꯅꯤꯅ ꯑꯉꯥꯡ ꯑꯣꯏꯔꯤꯉꯩꯗꯒꯤꯅꯤꯀꯣ꯫ ꯑꯉꯥꯡ ꯑꯣꯏꯔꯤꯉꯩꯗꯒꯤ ꯍꯧꯖꯤꯛꯐꯥꯎ ꯄꯨꯜꯂꯛꯄꯁꯤꯗ ꯑꯩꯒꯤ ꯃꯔꯝꯗ ꯀꯩꯝꯇ ꯈꯪꯗꯕ꯭ꯔꯥ ꯏꯇꯥꯎꯅ? ꯀꯩꯅꯣ ꯅꯪ ꯃꯔꯝꯗ ꯈꯪꯗꯕ꯭ꯔꯥ ꯍꯥꯏꯁꯤꯕꯣ? ꯂꯣꯏꯅ ꯈꯪꯉꯤ ꯀꯩꯅꯣ꯫ ꯏꯁ, ꯑꯗꯨꯒꯤ ꯑꯣꯏꯔꯦ ꯅꯪꯅ ꯉꯁꯥꯏꯗꯒꯤ ꯀꯣꯏꯊꯣꯛꯇꯨꯅ ꯇꯧ ꯂꯩꯔꯤꯗꯣ꯫ ꯍꯥ? ꯑꯁꯦꯡꯀꯤ ꯂꯣꯏꯅ ꯈꯪꯕ꯭ꯔꯥꯅꯦ? ꯈꯪꯉꯦꯃꯤ ꯅꯪꯕꯣ꯫ ꯁꯦꯡꯉꯤꯀꯣ ꯏꯇꯥꯎ? 100ꯗ 100 ꯁꯦꯡꯉꯦ꯫ ꯅꯪ ꯑꯩ ꯀꯅꯥꯅꯣ, ꯀꯔꯤꯅꯣ ꯈꯪꯅ ꯄꯤꯛꯂꯤꯉꯩꯗꯒꯤ ꯍꯧꯖꯤꯛꯐꯥꯎ ꯃꯔꯨꯞ ꯑꯣꯏ ꯅꯠꯇ꯭ꯔꯣ? ꯑꯗꯣ ꯏꯇꯥꯎ, ꯑꯩꯁꯦ ꯒꯦꯅꯦ ꯍꯥꯏꯕꯁꯤꯗꯤ꯫ ꯀꯔꯤ? ꯒꯦ ꯀꯥꯏꯅ? ꯅꯪꯕꯨ ꯒꯦ ꯑꯣꯏꯔꯒꯦ ꯍꯥꯏꯔꯣ? ꯑꯗꯨꯅꯦ ꯏꯇꯥꯎ, ꯅꯪꯅ ꯑꯩꯒꯤ ꯃꯔꯝꯗ ꯈꯪꯗꯕ ꯈꯔ ꯂꯩ꯫ ꯑꯗꯨꯅ ꯉꯁꯤꯗꯤ ꯃꯁꯤ ꯄꯨꯝꯕꯁꯦ ꯂꯣꯏꯅ ꯍꯥꯏꯔꯒꯦꯅ ꯂꯥꯛꯂꯕꯅꯤ꯫ ꯏꯁ꯫ ꯑꯣꯏ, ꯒꯦ꯫ ꯃꯁꯛꯁꯤꯒ ꯏꯇꯥꯎ, ꯑꯩ ꯒꯦꯅꯤ ꯀꯥꯏꯅ꯫ ꯇꯨꯠ! ꯍꯣꯏ ꯏꯇꯥꯎ, ꯅꯪꯅ ꯅꯣꯛꯂꯤꯕꯗꯨ ꯆꯨꯝꯃꯤ꯫ ꯃꯤ ꯀꯅꯥꯁꯨ ꯒꯦ ꯍꯥꯏꯕ ꯋꯥꯍꯩꯁꯦ ꯐꯖꯅ ꯁꯤꯖꯤꯟꯅꯗꯦ꯫ ꯑꯗꯨꯒ ꯒꯦ ꯍꯥꯏꯕ ꯃꯤꯑꯣꯏꯁꯤꯡꯁꯤꯕꯨ ꯐꯖꯅ ꯇꯧꯕꯤꯕ ꯂꯩꯇꯦ꯫ ꯒꯦ ꯍꯥꯏꯕ, ꯇ꯭ꯔꯥꯟꯁ ꯍꯥꯏꯕ ꯃꯤꯑꯣꯏꯁꯤꯡꯁꯤꯕꯨ ꯇꯥꯊꯤ ꯇꯥꯑꯣꯏꯅ ꯇꯧꯕꯤꯕ ꯉꯥꯛꯇꯅꯤ꯫ ꯑꯗꯨꯕꯨ ꯃꯈꯣꯏꯁꯨ ꯃꯤꯑꯣꯏꯕꯅꯤ꯫ ꯒꯦ ꯑꯣꯏꯔꯦ, ꯇ꯭ꯔꯥꯟꯁ ꯑꯣꯏꯔꯦ ꯍꯥꯏꯗꯨꯅ ꯀ꯭ꯔꯥꯏꯝ ꯇꯧꯔꯨꯕꯗꯤ ꯅꯠꯇꯦ꯫ ꯑꯗꯨꯒ ꯃꯈꯣꯏꯅ ꯑꯣꯏꯅꯤꯡꯅ ꯑꯣꯏꯈꯤꯕꯁꯨ ꯅꯠꯇꯦ ꯏꯇꯥꯎ꯫ ꯃꯃꯥ ꯄꯨꯛꯅꯨꯡꯗꯒꯤ ꯑꯣꯏꯔꯛꯈ꯭ꯔꯕꯅꯤ꯫ ꯃꯌꯥꯝꯁꯦ ꯁꯦꯝꯗꯣꯛꯇꯨꯅꯁꯨ ꯑꯣꯏꯔꯔꯣꯏꯗꯕꯅꯤ ꯏꯇꯥꯎ꯫ ꯃꯈꯣꯏꯕꯨ ꯊꯧꯒꯠꯄꯤꯌꯨ, ꯁꯤꯗꯕꯤꯒꯅꯨ꯫ ꯑꯦ, ꯀꯩꯅꯣ ꯏꯇꯥꯎ? ꯅꯪꯅ ꯑꯗꯨꯛ ꯁꯦꯔꯤꯌꯁ ꯑꯣꯏꯔꯤꯗꯨꯅ? ꯑꯩꯗꯤ ꯆꯨꯝꯅ ꯁꯨꯝ ꯍꯥꯏꯈꯤꯕ ꯉꯥꯛꯇꯅꯤ꯫ ꯑꯇꯝꯅꯅ ꯃꯣꯏꯕꯨ ꯍꯟꯊꯅ ꯌꯦꯡꯕꯒꯤ ꯋꯥꯐꯝꯁꯨ ꯅꯠꯇꯦ꯫ ꯑꯗꯨꯒ ꯒꯦ ꯑꯣꯏꯔꯦ, ꯇ꯭ꯔꯥꯟꯁ ꯑꯣꯏꯔꯦ ꯍꯥꯏꯗꯨꯅ ꯀꯩꯗꯧꯔꯒꯦ? ꯃꯤꯒꯤ ꯃꯤ ꯆꯞ ꯃꯥꯟꯅꯩ꯫ ꯀꯩꯅꯣ? ꯏꯁ, ꯑꯁꯤꯒꯤꯕꯨ ꯋꯥ ꯑꯣꯏꯅ ꯇꯧꯔꯗꯅ꯫ ꯑꯗꯣ ꯏꯇꯥꯎ, ꯑꯩꯁꯦ ꯒꯦ ꯑꯣꯏꯔꯝꯂꯗꯤ ꯅꯪ ꯀꯩꯗꯧꯅꯤ? ꯅꯪꯅ ꯒꯦ ꯑꯣꯏꯔꯝꯂꯒ ꯑꯩꯅ ꯀꯩꯗꯧꯗꯣꯔꯤꯒꯦ? ꯑꯣꯏꯔꯝꯂꯒ ꯑꯣꯏꯔꯝꯂꯦꯗꯅ꯫ ꯅꯪꯗꯤ ꯑꯩꯒꯤ ꯑꯁꯦꯡꯕ ꯃꯔꯨꯞꯅꯤ ꯏꯇꯥꯎ꯫ ꯅꯪꯅ ꯍꯥꯏꯕ ꯇꯧꯕ ꯈꯨꯗꯤꯡ ꯑꯩ ꯂꯣꯏꯅ ꯁꯞꯄꯣꯔꯠ ꯇꯧꯒꯅꯤ꯫ ꯏꯇꯥꯎ, ꯅꯪꯕꯨ ꯑꯩꯒꯤ ꯃꯔꯨꯞ ꯑꯣꯏꯅ ꯐꯪꯖꯕꯁꯦ ꯀꯌꯥꯗ ꯂꯥꯏꯕꯛ ꯐꯔꯤꯕꯅꯣ꯫ ꯅꯪꯒꯨꯝꯕ ꯃꯔꯨꯞ ꯉꯥꯛꯇ ꯂꯩꯔꯕꯗꯤ ꯉꯁꯤ ꯃꯉꯥꯜꯅ ꯍꯣꯁꯄꯤꯇꯥꯜꯗ ꯂꯩꯔꯤꯕꯁꯦ ꯂꯩꯔꯝꯂꯣꯏꯀꯣ꯫ ꯑꯗꯨꯕꯨ ꯐꯠꯇ꯭ꯔꯕ ꯃꯈꯣꯏꯒꯤ ꯐꯠꯇꯕꯗꯨꯅ ꯉꯁꯤ ꯃꯉꯥꯜꯅ ꯍꯣꯁꯄꯤꯇꯥꯜꯗ ꯂꯩꯔꯤꯕꯅꯤ꯫ ꯑꯦ, ꯀꯩꯅꯣ ꯍꯥꯏꯁꯤꯕꯣ? ꯃꯉꯥꯜꯕꯨ ꯀꯅꯥꯅ ꯀꯩꯗꯧꯔꯤꯅꯣ ꯏꯇꯥꯎ? ꯏꯇꯥꯎ, ꯑꯩ ꯋꯥꯔꯤ ꯄꯨꯝꯕ ꯍꯥꯏꯔꯒꯦ꯫ ꯋꯥꯔꯤꯁꯤ ꯇꯥꯕꯗ ꯏꯇꯥꯎ ꯉꯛꯄ ꯐꯥꯎꯕꯁꯨ ꯌꯥꯏ꯫ ꯑꯗꯨꯕꯨ ꯑꯩ ꯍꯥꯏꯔꯒꯦ ꯏꯇꯥꯎ꯫ ꯃꯉꯥꯜꯁꯨ ꯑꯩꯒꯨꯝꯕ ꯃꯤꯁꯛꯅꯤ꯫ ꯃꯥꯁꯨ ꯒꯦꯅꯤ ꯏꯇꯥꯎ꯫ ꯃꯥꯒ ꯑꯩꯒ ꯇꯤꯟꯅꯔꯛꯄꯁꯦ ꯄꯨꯟꯅ ꯆꯍꯤ 14ꯃꯨꯛ ꯐꯥꯔꯕꯅꯤ꯫ ꯏꯇꯥꯎ, ꯇꯁꯦꯡꯅ ꯍꯥꯏꯔꯕꯗ ꯃꯉꯥꯜꯒ ꯑꯩꯒꯁꯦ ꯔꯤꯂꯦꯁꯟꯁꯤꯞꯇ ꯂꯩꯔꯤꯕꯅꯤ ꯍꯧꯖꯤꯛ꯫ ꯃꯈꯣꯏꯒꯤ ꯃꯆꯦꯁꯨ ꯂꯣꯏꯅ ꯈꯪꯉꯤ꯫ ꯑꯩꯈꯣꯏ ꯑꯅꯤꯕꯨ ꯃꯇꯝ ꯄꯨꯝꯕꯗ ꯁꯞꯄꯣꯔꯠ ꯇꯧꯔꯒꯗ ꯂꯥꯛꯄꯅꯤ꯫ ꯑꯗꯨꯕꯨ ꯈꯪꯍꯧꯗꯅ ꯍꯟꯗꯛ ꯃꯉꯥꯜꯒꯤ ꯊꯧꯗꯣꯛꯁꯦ ꯑꯩ ꯈꯔꯗꯤ ꯅꯨꯡꯉꯥꯏꯇꯦ ꯏꯇꯥꯎ꯫ ꯏꯇꯥꯎ, ꯑꯁꯦꯡꯕꯗꯣ ꯍꯥꯏꯌꯨ꯫ ꯃꯉꯥꯜꯕꯨ ꯀꯅꯥꯅ ꯀꯔꯤ ꯇꯧꯔꯤꯅꯣ? ꯃꯥꯁꯨ ꯑꯩꯒꯤ ꯃꯔꯨꯞꯅꯤ꯫ ꯏꯇꯥꯎ, ꯅꯍꯥꯟ ꯅꯣꯡꯃ ꯃꯉꯥꯜꯒ ꯑꯩꯒ ꯅꯣꯏꯗ ꯂꯥꯛꯂꯝꯃꯤꯗꯅ? ꯍꯣꯏ, ꯂꯥꯛꯑꯝꯃꯤꯅꯦ꯫ ꯅꯨꯃꯤꯠꯇꯨꯗ ꯏꯇꯥꯎ꯫ ꯅꯨꯃꯤꯠꯇꯨꯗ ꯀꯩꯗꯧꯔꯒꯦ ꯏꯇꯥꯎ? ꯑꯗꯒꯤꯗꯤ ꯑꯩ ꯁꯨꯝ ꯏ ꯀꯥꯔꯛꯑꯅꯤ꯫ ꯍꯥꯏꯒꯗꯕ ꯋꯥꯗꯣ ꯁꯠ ꯁꯠ ꯍꯥꯏꯔꯛꯑꯣ꯫ ꯏꯇꯥꯎ, ꯅꯨꯃꯤꯠꯇꯨꯗ ꯅꯣꯏ ꯏꯃꯥꯅ ꯃꯉꯥꯜꯗ, ꯃꯉꯥꯜꯅ ꯇꯥꯕ ꯉꯝꯂꯣꯏꯗꯕ ꯋꯥꯍꯩ ꯃꯌꯥꯝ ꯑꯃ ꯍꯥꯏꯕꯖꯥꯠꯅꯤ꯫ ꯑꯗꯨꯒ ꯑꯩꯈꯣꯏ ꯑꯅꯤꯅ ꯗꯨꯀꯥꯟꯗꯒꯤ ꯍꯜꯂꯛꯄꯗ ꯃꯉꯥꯜ ꯂꯩꯔꯝꯗꯕꯗ, ꯑꯗꯨꯁꯨ ꯅꯣꯏ ꯏꯃꯥꯅ ꯃꯉꯥꯜꯕꯨ ꯇꯥꯟꯊꯣꯛꯈꯤꯕ ꯑꯣꯏꯔꯕꯖꯥꯠꯅꯤ꯫ ꯅꯨꯃꯤꯠꯇꯨꯗꯒꯤ ꯅꯣꯏ ꯏꯃꯥꯒꯤ ꯋꯥꯍꯩ ꯃꯌꯥꯝꯗꯨꯅ ꯃꯔꯝ ꯑꯣꯏꯔꯒ ꯃꯉꯥꯜ ꯗꯤꯄ꯭ꯔꯦꯁꯟꯗ ꯂꯩꯔꯨꯔꯦ꯫ ꯆꯥꯒꯅꯤ ꯊꯛꯀꯅꯤ ꯍꯥꯏꯕ ꯐꯥꯎꯕ ꯈꯪꯗꯅ ꯀꯞꯇꯨꯅꯇ ꯂꯩꯔꯛꯈꯤꯕꯅꯤ꯫ ꯃꯁꯤ ꯄꯨꯝꯕ ꯅꯪꯒꯤ ꯏꯃꯥꯅꯅꯤ ꯏꯇꯥꯎ꯫ ꯏꯇꯥꯎ, ꯅꯪ ꯑꯩꯕꯨꯗꯤ ꯂꯥꯟꯅ ꯂꯧꯒꯅꯨꯀꯣ꯫ ꯅꯪꯅ ꯑꯩꯕꯨ ꯊꯥꯖꯗ꯭ꯔꯕꯁꯨ ꯏꯃꯥꯗ ꯍꯪꯕꯤꯌꯨ꯫ ꯑꯁꯦꯡꯕꯗ ꯈꯪꯒꯅꯤ ꯏꯇꯥꯎ꯫ ꯍꯥ? ꯑꯩꯒꯤ ꯏꯃꯥꯃꯛꯅ? ꯍꯣꯏ ꯏꯇꯥꯎ꯫ ꯑꯗꯨꯒ ꯃꯥꯅ ꯑꯦꯛꯁꯤꯗꯦꯟ ꯊꯣꯛꯂꯤꯗꯨꯅ ꯆꯥꯗ ꯊꯛꯇꯅ ꯀꯞꯇꯨꯅꯇ ꯂꯩꯔꯛꯄ, ꯗꯤꯄ꯭ꯔꯦꯁꯟ ꯂꯩꯔꯤꯕ ꯃꯉꯣꯟꯗ ꯃꯆꯦꯅ ꯈꯪꯗꯗꯨꯅ ꯃꯔꯨꯞꯀꯤ ꯄꯩꯁꯥ ꯊꯜꯂꯨꯆꯣ ꯍꯥꯏꯅ ꯆꯠꯈꯤꯕꯗ ꯊꯣꯛꯈꯤꯕꯅꯤ ꯏꯇꯥꯎ꯫ ꯀꯔꯤꯅꯣ ꯏꯇꯥꯎ? ꯑꯁꯤ ꯃꯌꯥꯝꯁꯦ ꯊꯣꯛꯈ꯭ꯔꯒ ꯅꯪꯅ ꯅꯍꯥꯟꯈꯣꯏ ꯑꯩꯉꯣꯟꯗ ꯈꯪꯍꯜꯂꯛꯇ꯭ꯔꯤꯁꯦ ꯀꯩꯒꯤꯅꯣ? ꯍꯣꯏ ꯏꯇꯥꯎ, ꯊꯧꯗꯣꯛ ꯃꯌꯥꯝ ꯑꯃ ꯊꯣꯛꯈ꯭ꯔꯦ꯫ ꯑꯗꯨꯕꯨ ꯑꯩꯁꯨ ꯈꯪꯂꯛꯄ ꯀꯨꯏꯗ꯭ꯔꯤ꯫ ꯑꯩꯅ ꯈꯪꯂꯛꯄꯒꯅꯤ ꯅꯪꯒꯤ ꯅꯅꯥꯛꯇ ꯂꯥꯛꯂꯤꯁꯦ꯫ ꯑꯗꯣ ꯏꯇꯥꯎ, ꯑꯩ ꯏꯃꯥꯒ ꯋꯥꯔꯤ ꯑꯃꯨꯛꯇ ꯁꯥꯟꯅꯕꯗꯤ ꯄꯥꯝꯃꯤ꯫ ꯍꯣꯏ, ꯁꯥꯟꯅꯧ ꯏꯇꯥꯎ꯫ ꯑꯗꯨꯕꯨ ꯏꯃꯥꯗꯣ ꯉꯁꯤꯗꯤ ꯃꯣꯏꯔꯥꯡꯗ ꯆꯠꯈꯤꯕꯅꯤ꯫ ꯉꯁꯤꯗꯤ ꯍꯜꯂꯛꯀꯗꯕ ꯃꯥꯟꯗꯦ꯫ ꯑꯗꯣ ꯏꯇꯥꯎ, ꯁꯨꯃꯥꯏꯅ ꯇꯧꯔꯁꯤ꯫ ꯉꯁꯤꯗꯤ ꯏꯇꯥꯎꯁꯨ ꯑꯩꯈꯣꯏꯗ ꯂꯦꯛꯑꯁꯤ꯫ ꯑꯗꯨꯒ ꯍꯌꯦꯡ ꯏꯃꯥ ꯍꯜꯂꯛꯑꯒ ꯏꯃꯥꯒ ꯋꯥꯔꯤ ꯁꯥꯟꯅꯔꯒ ꯍꯜꯂꯣ ꯏꯇꯥꯎ꯫ ꯑꯩ ꯑꯍꯤꯡ ꯂꯦꯛꯄ ꯌꯥꯗꯦ ꯏꯇꯥꯎ꯫ ꯃꯉꯥꯜꯁꯨ ꯍꯣꯁꯄꯤꯇꯥꯜꯗ ꯂꯩꯔꯤꯕꯅꯤꯅ ꯏꯆꯦ ꯃꯊꯟꯇ ꯍꯟꯗꯣꯛꯄꯗꯣ ꯌꯥꯔꯣꯏ꯫ ꯈꯪꯗ꯭ꯔꯦꯗ ꯏꯇꯥꯎ, ꯑꯩꯈꯣꯏ ꯏꯃꯥꯁꯦ ꯑꯩꯅ ꯍꯥꯏꯕ ꯌꯥꯕꯗꯤ ꯍꯥꯏꯕꯅꯤ, ꯑꯗꯨꯕꯨ ꯃꯥꯒꯤ ꯊꯣꯛꯑꯕ ꯑꯃ ꯑꯗꯨꯝ ꯇꯧꯏ꯫ ꯑꯗꯣ ꯏꯇꯥꯎ, ꯅꯪ ꯑꯩꯕꯨꯗꯤ ꯋꯥꯔꯧꯒꯅꯨꯀꯣ꯫ ꯑꯩ ꯇꯁꯦꯡꯅ ꯈꯪꯍꯧꯗꯕꯅꯤ꯫ ꯑꯩꯒꯤ ꯏꯃꯥꯃꯛꯅ ꯑꯁꯨꯝ ꯇꯧꯔꯝꯕꯁꯦ, ꯑꯩ ꯏꯃꯥꯒ ꯆꯞ ꯆꯥꯕꯤ ꯋꯥꯔꯤ ꯑꯃꯗꯤ ꯁꯥꯒꯅꯤ, ꯏꯇꯥꯎ꯫ ꯏꯇꯥꯎ, ꯑꯩ ꯅꯉꯣꯟꯗ ꯋꯥꯔꯧꯕ, ꯅꯨꯡꯉꯥꯏꯇꯕ, ꯁꯥꯎꯕ ꯀꯩꯁꯨ ꯂꯩꯇꯦ꯫ ꯑꯗꯨꯕꯨ ꯑꯩ ꯏꯃꯥꯕꯨꯗꯤ ꯇꯁꯦꯡꯅ ꯄꯦꯟꯗꯦ꯫ ꯀꯣꯔꯧꯅ ꯂꯩꯔꯤꯈꯩ ꯃꯉꯥꯜꯕꯨꯗꯤ ꯀꯅꯥꯅꯁꯨ ꯇꯥꯊꯤ ꯇꯥꯑꯣꯏꯅ ꯇꯧꯕꯁꯨ ꯌꯥꯔꯣꯏ, ꯍꯟꯊꯅ ꯌꯦꯡꯕꯁꯨ ꯌꯥꯔꯣꯏ꯫ ꯃꯁꯤ ꯄꯨꯝꯕꯁꯦ ꯅꯪꯒꯤ ꯏꯃꯥꯗꯨꯗ ꯈꯪꯍꯟꯒꯦ ꯍꯥꯏꯅ ꯂꯥꯛꯄꯅꯤ꯫ ꯑꯗꯨꯕꯨ ꯏꯃꯥꯗꯤ ꯂꯩꯔꯝꯗ꯭ꯔꯦ꯫ ꯏꯇꯥꯎ, ꯉꯁꯤꯗꯤ ꯏꯃꯥꯗ ꯕꯦꯕꯥꯔ ꯀꯥꯏꯔꯦ, ꯅꯪ ꯁꯥꯎꯅꯨꯀꯣ꯫ ꯃꯁꯤ ꯄꯨꯝꯕ ꯏꯃꯥꯅ ꯑꯣꯏꯍꯟꯕ ꯉꯥꯛꯇꯅꯤ꯫ ꯏꯇꯥꯎ꯫ ꯏꯇꯥꯎ, ꯅꯪ ꯁꯥꯎꯅꯨꯀꯣ꯫ ꯉꯁꯤꯒꯤꯗꯤ ꯑꯩ ꯆꯠꯂꯨꯈꯤꯒꯦ꯫ ꯍꯌꯦꯡ ꯑꯃꯨꯛ ꯂꯥꯛꯀꯦ꯫ ꯍꯣꯏ ꯏꯇꯥꯎ, ꯑꯗꯨꯗꯤ ꯑꯩ ꯂꯩꯍꯧꯔꯦꯀꯣ ꯏꯇꯥꯎ꯫ ꯑꯣ, ꯏꯃꯥꯁꯦ ꯀꯌꯥꯗ ꯋꯥꯈꯜ ꯌꯥꯎꯈꯤꯗ꯭ꯔꯕ꯫ ꯌꯨꯝꯗ ꯂꯥꯛꯄ ꯃꯤꯑꯣꯏ ꯑꯃꯕꯨ ꯌꯨꯝꯁꯤꯗꯒꯤ ꯇꯥꯟꯊꯣꯛꯈꯤꯕ, ꯑꯗꯨꯒ ꯃꯆꯥꯅꯤ ꯍꯥꯏꯔꯤꯕ ꯀꯣꯔꯧ ꯑꯁꯤꯗꯅ ꯑꯣꯏꯗꯕ ꯉꯥꯡꯂꯤꯕ꯫ ꯏꯃꯥ, ꯀꯔꯤꯅꯣ ꯅꯪꯅ ꯇꯧꯔꯝꯂꯤꯕ ꯃꯌꯥꯝꯁꯤꯕꯣ? ꯏꯇꯥꯎꯒꯤ ꯃꯃꯥꯡꯗ ꯏꯀꯥꯏꯈ꯭ꯔꯦꯗ꯫ ꯑꯩꯕꯨ ꯑꯃꯨꯛ ꯍꯟꯅ ꯏꯇꯥꯎꯒ ꯄꯨꯟꯕ ꯉꯝꯈꯤꯗ꯭ꯔꯅꯦ?